ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯛꯆꯥꯛꯄꯤ ꯅꯨꯡꯁꯤꯕꯤ 9ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯊꯣꯏꯕꯤꯁꯅꯥ ꯊꯣꯏꯕꯅ ꯂꯩꯔꯤꯕ ꯀꯥ ꯑꯗꯣꯝꯗ ꯍꯥꯊꯨ ꯍꯥꯊꯨ ꯆꯦꯟꯁꯤꯜꯂꯛꯏ꯫ ꯂꯥꯡꯂꯦꯟꯅ ꯁꯧꯗꯨꯅ ꯐꯝꯂꯒ ꯂꯩꯔꯝꯃꯤ ꯊꯣꯏꯕ꯫ ꯃꯆꯥꯅꯨꯄꯤ ꯌꯥꯏꯃꯅ ꯊꯨꯅ ꯆꯦꯟꯁꯤꯜꯂꯛꯄ ꯑꯗꯨꯗ ꯊꯣꯏꯕ ꯃꯣꯡ ꯍꯥꯗꯅ, "ꯌꯥꯏ, ꯀꯔꯤ ꯇꯧꯔꯦ? ꯑꯗꯨꯛ ꯌꯥꯝ ꯄꯥꯈꯠꯂꯤꯗꯨꯕꯣ?" ꯊꯣꯏꯕꯤꯁꯅꯥ ꯄꯥꯈꯠꯅ, "ꯕꯕꯥ, ꯀꯔꯤꯁꯨ ꯇꯧꯗ꯭ꯔꯕꯣ?" ꯊꯣꯏꯕ ꯅꯣꯛꯐꯦꯠ ꯇꯧꯔꯗꯨꯅ, "ꯇꯧꯗ꯭ꯔꯦ, ꯇꯧꯗ꯭ꯔꯦ꯫ ꯏꯄꯥꯅꯦ, ꯀꯩꯁꯨ ꯇꯧꯗ꯭ꯔꯦꯀꯣ꯫" ꯊꯣꯏꯕꯤꯁꯅꯥ ꯃꯄꯥꯒꯤ ꯐꯃꯨꯡꯗ ꯐꯝꯊꯗꯨꯅ ꯁꯣꯔ ꯁꯥꯡꯅ ꯍꯣꯟꯗꯣꯛꯏ꯫ ꯑꯕꯦꯅ ꯄꯥꯏꯔꯤꯕ ꯏꯁꯤꯡꯗꯣ ꯂꯧꯗꯨꯅ ꯊꯛꯆꯤꯜꯂꯤ꯫ ꯉꯥꯏꯍꯥꯛꯇꯤ ꯋꯥ ꯉꯥꯡꯗꯅ ꯇꯨꯃꯤꯟꯅ ꯐꯝꯗꯨꯅ ꯂꯩ꯫ ꯒꯥꯔꯤ ꯄꯥꯔꯀꯤꯡꯗꯒꯤ ꯖꯣꯁꯀ ꯆꯤꯡꯂꯦꯝꯕꯒ ꯒꯥꯔꯤ ꯊꯧꯗꯣꯔꯛꯇꯨꯅ ꯂꯥꯛꯂꯤ꯫ ꯂꯝꯕꯤ ꯆꯠꯅ ꯆꯠꯅ ꯖꯣꯁꯅ ꯋꯥ ꯃꯈꯥ ꯇꯥꯁꯤꯜꯂꯛꯏ꯫ "ꯚꯥꯏ, ꯑꯩꯈꯣꯏ ꯌꯨꯝꯗ ꯒꯥꯔꯤꯁꯦ ꯊꯝꯂꯝꯂꯒ ꯑꯩꯒꯤ ꯒꯥꯔꯤ ꯑꯆꯧꯕꯁꯤꯗ ꯆꯠꯂꯁꯤ꯫ ꯎꯐꯨꯜꯅꯁꯨ ꯂꯣꯏꯔꯦ, ꯂꯝꯕꯤ ꯁꯦꯝꯕꯁꯤꯅ ꯃꯔꯣꯜ ꯑꯃ꯫" "ꯍꯣꯏ꯫" "ꯚꯥꯏ, ꯉꯁꯤꯁꯦ ꯐꯣꯇꯣ ꯁꯨꯠ ꯂꯩꯗꯥꯏꯅꯦ? ꯌꯥꯝ ꯊꯨꯅ ꯂꯣꯏꯅ? ꯅꯍꯥꯟꯈꯩꯗꯤ ꯊꯦꯡꯅ ꯊꯦꯡꯅ ꯂꯣꯏꯕꯅꯦ꯫" "ꯅꯍꯥꯟꯈꯩ ꯊꯦꯡꯅ ꯂꯣꯏꯔꯁꯨ ꯉꯁꯤꯗꯤ ꯉꯟꯇꯥꯅ ꯂꯣꯏꯔꯦ꯫" "ꯌꯥꯝ ꯊꯨꯏ꯫ ꯉꯁꯤꯗꯤ ꯉꯟꯇꯥꯅ ꯍꯦꯛꯇ ꯂꯣꯏꯁꯤꯜꯂꯦ ꯍꯥꯏ ꯋꯥꯅꯤꯗ꯫" "ꯊꯨꯕꯒꯤ ꯋꯥ ꯉꯥꯛꯇ ꯅꯠꯇꯦꯗ꯫" ꯖꯣꯁ ꯈꯪꯅꯤꯡꯅ, "ꯑꯦ, ꯀꯩꯒꯤ ꯑꯗꯨꯗꯤ?" "ꯔꯦꯅꯨ ꯀꯧꯕ ꯅꯨꯄꯤ ꯑꯃꯅ ꯉꯁꯤꯒꯤ ꯗ꯭ꯔꯦꯁꯇꯣ ꯁꯦꯠꯂꯨꯗꯅ ꯂꯥꯟ ꯁꯥꯈ꯭ꯔꯦ꯫" "ꯑꯦ, ꯑꯣ, ꯅꯨꯡꯉꯥꯏꯇꯦꯗ, ꯔꯦꯅꯨꯗꯣ ꯅꯪꯉꯣꯟꯗꯒ ꯍꯣꯞ ꯆꯥꯖꯕꯅꯦ꯫" "ꯑꯗꯨꯗꯒꯤꯗꯤ ꯈꯨꯅꯤꯡꯁꯤꯅ ꯊꯤꯟꯖꯤꯜꯂꯛꯑꯅꯤ꯫" "ꯃꯈꯥ ꯇꯥꯕꯤꯌꯨ, ꯑꯣꯖꯥ, ꯑꯗꯨꯗꯩꯗꯤ ꯀꯝꯗꯧꯔꯕ?" "ꯑꯗꯨꯗꯒꯤ ꯁꯅꯥꯗꯨꯁꯨ ꯅꯅꯤꯡ ꯌꯥꯎꯔꯝꯗꯕꯗꯒꯤ ꯑꯗꯨꯝ ꯂꯣꯏꯁꯤꯟꯈ꯭ꯔꯦ꯫" "ꯅꯨꯡꯉꯥꯏꯇꯦꯅꯦꯍꯦ ꯊꯣꯏꯅꯨꯗꯣ꯫ ꯃꯥꯅ ꯗ꯭ꯔꯦꯁꯇꯣ ꯁꯦꯟꯅꯔꯨꯕꯅꯤꯅ꯫ ꯑꯗꯨꯒꯤ ꯀꯣꯛꯆꯥꯛꯄꯤꯗꯣ ꯃꯥꯏ ꯍꯧꯅꯕꯤꯗꯣ ꯇꯧꯔꯝꯂꯗꯤꯅꯦ꯫ ꯅꯨꯡꯕꯨ ꯅꯨꯡꯉꯥꯏꯇꯦ ꯊꯣꯏꯅꯨꯒꯤ ꯈꯜꯂꯒ꯫" "ꯇꯧꯗ꯭ꯔꯗꯤ, ꯃꯤꯃꯥꯡꯗ ꯆꯩꯕꯤꯕ, ꯉꯥꯡꯕꯤꯕ꯫ ꯑꯗꯨꯗꯗꯤ ꯑꯩꯁꯨ ꯅꯨꯡꯉꯥꯏꯇꯕꯗꯨꯗ ꯍꯪꯉꯨꯕꯅꯤꯗꯅ꯫ ꯃꯔꯝꯗꯣ ꯔꯦꯅꯨꯅ ꯂꯣꯏꯅ ꯊꯣꯛꯍꯟꯕ ꯑꯣꯏꯔꯝꯂꯦ꯫ ꯑꯩꯁꯨ ꯏ ꯀꯥꯗꯅ ꯀꯣꯛꯆꯥꯛꯄꯤꯗꯨꯗ ꯆꯩꯔꯝꯕꯅꯤ꯫" ꯖꯣꯁ ꯍꯧꯅ ꯈꯨꯕꯥꯛ ꯈꯨꯔꯒ, "ꯋꯥ! ꯕ꯭ꯔꯣ, ꯅꯩꯔꯦ ꯅꯪꯅ꯫ ꯑꯩꯈꯣꯏꯗꯤ ꯉꯥꯡꯕꯗꯤ ꯂꯥꯏꯔꯗꯅ ꯃꯃꯥꯡꯗ ꯂꯦꯞꯄ ꯐꯥꯎꯕ ꯐꯖꯅ ꯉꯝꯗꯕꯅꯦ꯫ ꯕ꯭ꯔꯣ, ꯅꯪꯅ ꯒ꯭ꯔꯦꯠꯅꯤ ꯍꯥꯏꯁꯤꯅꯤꯀꯣ꯫" ꯁꯣꯝꯗꯁꯨ ꯊꯣꯏꯕꯤꯁꯅꯥꯅ ꯆꯠꯈ꯭ꯔꯕꯗ ꯇꯨꯃꯤꯟ ꯇꯨꯃꯤꯟ ꯂꯩꯔꯝꯕꯗꯨ ꯇꯞꯅ ꯇꯞꯅ ꯋꯥꯔꯤ ꯁꯥꯟꯅꯕ ꯍꯧꯔꯛꯂꯦ꯫ ꯃꯤ ꯑꯃꯒ ꯃꯤ ꯑꯃꯒ ꯆꯤꯕꯣꯟ ꯆꯤꯕꯣꯟꯁꯨ ꯉꯥꯡꯅꯔꯤꯕꯅꯤ꯫ "ꯉꯁꯤꯗꯤ ꯀꯣꯛꯆꯦꯛꯄꯤꯗꯣ ꯆꯤꯡꯂꯦꯝꯕꯅ ꯉꯥꯡꯂꯝꯂꯦ ꯍꯥꯏꯔꯤꯅꯦ꯫" "ꯀꯅꯥꯅ ꯍꯥꯏꯅꯣ ꯍꯥꯏꯁꯦ?" "ꯁ꯭ꯇꯥꯐ ꯂꯣꯏꯅ ꯍꯥꯏꯅꯔꯤ꯫" "ꯅꯩꯗ꯭ꯔꯣ ꯑꯗꯨꯗꯤ?" "ꯈꯔꯁꯨ ꯉꯥꯡꯁꯅꯨ꯫ ꯇꯧꯔꯝꯕꯅ ꯑꯃ, ꯑꯗꯨꯒ ꯇꯥꯟꯊꯣꯛꯄꯅ ꯑꯃ꯫" "ꯔꯦꯅꯨꯁꯨ ꯊꯕꯛ ꯇꯣꯛꯈ꯭ꯔꯦ ꯍꯥꯏꯔꯤꯅꯦ꯫ ꯊꯣꯏꯅꯨꯅ ꯂꯥꯟꯕ ꯅꯠꯇꯦ, ꯔꯦꯅꯨꯅ ꯂꯥꯟꯕꯅꯤ ꯍꯥꯏꯔꯤꯅꯦ꯫" "ꯐꯔꯦ, ꯑꯗꯨꯒꯤ ꯔꯦꯅꯨꯗꯣ ꯀꯣꯛꯆꯥꯛꯄꯤ ꯀꯤꯗꯕ꯭ꯔꯥ ꯈꯪꯗꯦꯅꯦꯍꯦ꯫" ꯁ꯭ꯇꯥꯐꯁꯤꯡ ꯑꯗꯣ ꯆꯤꯕꯣꯟ ꯆꯤꯕꯣꯟ ꯃꯆꯤ ꯃꯆꯤ ꯈꯨꯗꯤꯡ ꯐꯝ ꯐꯝꯗꯨꯅ ꯂꯦꯞ ꯂꯦꯞꯇꯨꯅ ꯋꯥꯔꯤ ꯁꯥꯟꯅꯔꯤ꯫ ꯖꯣꯁꯀ ꯆꯤꯡꯂꯦꯝꯕꯒ ꯋꯥꯔꯤ ꯁꯥꯟꯅ ꯁꯥꯟꯅ ꯂꯥꯛꯄꯅ ꯖꯣꯁ ꯍꯣꯏꯒꯤ ꯃꯌꯨꯝꯗ ꯌꯧꯔꯤ꯫ ꯒꯥꯔꯤ ꯈꯥꯝꯂꯒ ꯃꯈꯣꯏ ꯑꯅꯤꯃꯛ ꯏꯃꯨꯡꯗ ꯆꯪꯁꯤꯜꯂꯛꯏ꯫ ꯖꯣꯁꯀꯤ ꯃꯃꯥ ꯑꯗꯨꯁꯨ ꯃꯆꯥꯅ ꯉꯟꯇꯥ ꯍꯜꯂꯛꯄ ꯑꯗꯨꯗ, "ꯀꯩꯗꯧꯔꯦ ꯏꯕꯨꯡꯉꯣ? ꯅꯪꯅ ꯍꯣꯕꯦ ꯍꯣꯕꯦ ꯆꯠꯈ꯭ꯔꯒ ꯉꯟꯇꯥꯅ ꯍꯜꯂꯛꯏꯗꯨꯅ?" "ꯏꯃꯥ, ꯊꯕꯛ ꯑꯃ ꯆꯠꯇꯧꯕ ꯑꯗꯨꯒꯤꯅꯤ꯫" "ꯀꯔꯤ ꯊꯕꯛꯅꯣ ꯍꯥꯏꯁꯦ?" ꯆꯤꯡꯂꯦꯝꯕ ꯃꯃꯥꯗ ꯑꯣꯟꯁꯤꯟꯗꯨꯅ, "ꯏꯃꯥ, ꯑꯩꯈꯣꯏ ꯌꯨꯝꯗꯣꯝꯗ ꯆꯠꯂꯨꯒꯦ ꯇꯧꯕꯅꯤ꯫ ꯕꯕꯥꯅ ꯋꯥ ꯑꯃ ꯍꯥꯏꯔꯛꯄ ꯑꯗꯨꯒꯤꯅꯤ꯫" "ꯑꯣ, ꯑꯃꯁꯦ ꯉꯁꯥꯏꯅꯦ ꯍꯣꯕꯦ ꯍꯣꯕꯦ ꯆꯠꯈ꯭ꯔꯒ ꯑꯃꯨꯛ ꯍꯣꯕꯦ ꯍꯣꯕꯦ ꯂꯥꯛꯄꯁꯤꯗ ꯄꯥꯈꯠꯂꯨꯔꯦꯅꯦꯍꯦ꯫ ꯐꯔꯦ ꯐꯔꯦ, ꯑꯗꯨꯗꯤ ꯏꯃꯥꯅꯦ ꯅꯈꯣꯏ ꯑꯅꯤꯒꯤ ꯀꯔꯤ ꯀꯔꯤꯅꯣ ꯁꯦꯝꯕꯤꯔꯛꯀꯦ꯫ ꯅꯨꯡꯁꯥ ꯃꯔꯛꯇ ꯂꯥꯛꯄꯒꯤ ꯋꯥꯔꯝꯃꯅꯤ ꯏꯆꯥ ꯑꯅꯤꯁꯦ꯫" "ꯍꯣꯏ ꯃꯥ, ꯖꯨꯁ ꯑꯣꯏꯅ ꯁꯦꯝꯕꯤꯔꯛꯑꯣ꯫" ꯆꯤꯡꯂꯦꯝꯕꯗ ꯑꯃꯨꯛ ꯑꯣꯟꯁꯤꯜꯂꯗꯨꯅ, "ꯚꯥꯏ ꯂꯥꯛꯑꯣ, ꯉꯥꯏꯍꯥꯛꯇ ꯁꯣꯔ ꯍꯣꯟꯗꯣꯛꯈꯤꯁꯦ, ꯅꯨꯡꯁꯥꯅ ꯅꯨꯡꯁꯥ ꯁꯥꯕꯅꯦ꯫" ꯖꯣꯁꯀ ꯆꯤꯡꯂꯦꯝꯕꯒ ꯀꯥꯗ ꯇꯨꯡꯗ ꯃꯥꯡꯗ ꯆꯪꯂꯛꯏ꯫ ꯂꯥꯛꯄꯒ ꯕꯥꯊꯔꯨꯝꯗ ꯃꯈꯣꯡ ꯃꯈꯨꯠ ꯍꯥꯝꯗꯣꯛꯇꯨꯅ ꯉꯥꯏꯍꯥꯛ ꯄꯣꯊꯥꯅꯔꯤ꯫ ꯆꯤꯡꯂꯦꯝꯕꯗꯤ ꯃꯊꯥ ꯁꯥꯅ ꯁꯣꯐꯥꯗꯨꯗ ꯃꯈꯨꯠ ꯑꯅꯤꯗꯨ ꯁꯧꯔꯗꯨꯅ ꯐꯝꯃꯒ ꯂꯩꯔꯤ꯫ ꯆꯤꯡꯂꯦꯝꯕꯒꯤ ꯃꯇꯧ ꯑꯗꯨꯗ ꯖꯣꯁꯅ, "ꯚꯥꯏ, ꯀꯔꯤ ꯇꯧꯔꯒꯦ ꯃꯤ? ꯅꯪꯅ ꯆꯨꯕꯥꯒ ꯃꯦꯠꯂꯒ ꯐꯝꯂꯒ ꯂꯩꯔꯤꯗꯨꯕꯣ? ꯀꯣꯛꯆꯥꯛꯄꯤꯗ ꯉꯥꯡꯂꯨꯕꯒꯤ ꯀꯤꯔꯤꯔꯣ ꯅꯪꯒꯤꯗꯨꯕꯣ?" "ꯑꯗꯨꯏ ꯅꯠꯇꯦꯍꯦ, ꯌꯨꯝꯒꯤꯅꯤ꯫" "ꯌꯨꯝꯗ ꯀꯔꯤ ꯂꯩꯒꯦ ꯍꯥꯏꯁꯦ?" "ꯑꯩꯈꯣꯏ ꯕꯕꯥꯅ ꯂꯥꯛꯇ ꯌꯥꯗꯦ ꯁꯤ ꯈꯛꯇꯅꯦ ꯍꯥꯏꯔꯛꯂꯤꯁꯦ꯫ ꯀꯔꯤ ꯋꯥꯔꯤꯅꯣ ꯑꯩꯁꯨ ꯈꯪꯗꯦ꯫ ꯀꯩꯁꯨ ꯊꯣꯏꯗꯣꯛꯄ ꯋꯥ ꯑꯣꯏꯔꯝꯂꯣꯏꯗ꯫ ꯑꯗꯣ ꯚꯥꯏ, ꯆꯠꯅꯕ ꯇꯧꯔꯁꯤꯔꯥ? ꯊꯦꯡꯖꯤꯟꯈꯤꯅꯦ꯫ ꯍꯣꯏ, ꯆꯠꯂꯁꯤ ꯂꯥꯛꯑꯣ꯫" ꯖꯣꯁꯀꯤ ꯃꯃꯥꯁꯨ ꯖꯨꯁ ꯄꯨꯔꯒ ꯆꯪꯁꯤꯜꯂꯛꯏ꯫ "ꯁꯦ ꯁꯦ, ꯏꯕꯨꯡꯉꯣ, ꯊꯛꯆꯤꯜꯂꯨꯁꯦ꯫" ꯃꯈꯣꯏ ꯑꯅꯤꯁꯨ ꯖꯨꯁꯇꯨ ꯂꯧꯔꯒ ꯊꯛꯆꯤꯜꯂꯦ꯫ ꯖꯣꯁ ꯊꯛꯅ ꯊꯛꯅ, "ꯏꯃꯥ, ꯒꯥꯔꯤ ꯑꯆꯧꯕꯒꯤ ꯁꯣꯗꯣ ꯑꯝꯇ ꯄꯤꯌꯨ꯫ ꯂꯝꯕꯤ ꯁꯦꯝꯕꯒꯤ ꯎꯐꯨꯜ ꯉꯥꯛꯇ ꯉꯥꯏꯔꯦ꯫ ꯐꯤꯔꯣꯜꯒꯁꯦ ꯄꯨꯝꯂꯣꯏ ꯍꯦꯛ ꯂꯣꯏꯔꯦ꯫" ꯃꯃꯥꯗꯨꯁꯨ ꯒꯥꯔꯤ ꯁꯣꯗꯣ ꯄꯤꯔꯗꯨꯅ, "ꯁꯦ ꯁꯦ, ꯌꯦꯡ ꯌꯦꯡꯗꯅꯅꯦ ꯏꯔꯦꯟꯖꯅ ꯊꯧꯀꯣ꯫" ꯃꯈꯣꯏ ꯑꯅꯤ ꯒꯔꯥꯖꯇꯒꯤ ꯒꯥꯔꯤ ꯊꯧꯗꯣꯛꯂꯒ ꯆꯤꯡꯂꯦꯝꯕ ꯍꯣꯏꯒꯤ ꯃꯌꯨꯝ ꯇꯝꯅ ꯊꯧꯔꯛꯂꯦ꯫ ꯃꯈꯣꯏꯒꯤ ꯌꯨꯝꯂꯣꯝꯗ ꯍꯥꯏꯊꯕꯒꯤ ꯂꯝꯕꯤꯗꯤ ꯁꯦꯝꯕ ꯂꯣꯏꯈ꯭ꯔꯕꯅꯤꯅ ꯑꯁꯨꯛꯀꯤ ꯃꯇꯤꯛ ꯅꯨꯡꯉꯥꯏꯔꯦ꯫ ꯖꯣꯁ ꯒꯥꯔꯤ ꯊꯧꯅ ꯊꯧꯅ ꯃꯤꯅꯣꯛ ꯑꯃꯁꯨ ꯇꯧꯔꯛꯏ꯫ "ꯀꯔꯤ ꯃꯤꯅꯣꯛꯅꯣ ꯇꯧꯔꯤꯗꯨꯅ?" "ꯀꯩꯁꯨ ꯇꯧꯗꯦꯗ꯫" "ꯇꯧꯗꯕ ꯌꯥꯔꯣꯏ꯫" "ꯇꯧꯗꯦꯃꯤ꯫" "ꯀꯅꯥꯏ ꯋꯥꯈꯜꯅꯣ?" ꯖꯣꯁ ꯋꯥꯍꯩꯗꯨ ꯊꯩꯔꯗꯨꯅ, "ꯏꯁꯩ ꯇꯥꯒꯦꯗ ꯍꯩ꯫" ꯇꯞꯅ ꯏꯁꯩ ꯊꯥꯔꯤ꯫ ꯏꯁꯩ ꯊꯥꯔꯗꯨꯅ ꯃꯈꯣꯏ ꯑꯅꯤꯁꯨ ꯏꯁꯩ ꯁꯛꯂꯤ꯫ ꯌꯦꯡꯂꯨꯅꯨ, ꯈꯜꯂꯨꯅꯨ, ꯑꯇꯣꯞꯄ ꯀꯅꯥꯗ꯫ ꯑꯩꯁꯦ ꯅꯪꯇꯒꯤ ꯑꯌꯨꯛꯀꯤ ꯅꯨꯃꯤꯠꯅꯤ, ꯅꯪꯅꯁꯨ ꯑꯣꯏꯕꯤꯌꯨ ꯑꯩꯇꯒꯤ ꯅꯨꯃꯤꯠꯂꯩ꯫ ꯑꯣꯏ! ꯈꯪꯍꯧꯗꯦ, ꯃꯅꯤꯡꯗꯒꯤ ꯒꯥꯔꯤ ꯑꯃꯅ ꯊꯦꯡꯖꯤꯜꯂꯛꯏ꯫ ꯃꯈꯣꯏ ꯑꯅꯤ ꯁꯤꯠ ꯕꯦꯜꯠ ꯐꯥꯕꯅꯤꯅ ꯀꯔꯤꯝꯇꯕꯨꯗꯤ ꯁꯣꯛꯍꯧꯗ꯭ꯔꯦ꯫ ꯆꯤꯡꯂꯦꯝꯕ ꯈꯪꯂꯥꯎ ꯂꯥꯎꯔꯛꯏ꯫ "ꯃꯤꯅꯥꯏ ꯀꯅꯥꯅꯣ? ꯒꯥꯔꯤ ꯊꯧꯕ ꯍꯩꯇꯕ ꯖꯥꯠꯂꯥ? ꯚꯥꯏ, ꯁꯣꯛꯄ꯭ꯔꯥ?" "ꯑꯩꯕꯨꯗꯤ ꯁꯣꯛꯇꯦꯗ꯫" ꯒꯥꯔꯤꯒꯤ ꯊꯣꯡꯅꯥꯎꯗꯒꯤ ꯕꯣꯔꯤꯁ ꯁꯥꯎꯅꯤꯡꯅ ꯊꯤꯜꯂꯛꯏ꯫ ꯖꯣꯁ ꯍꯣꯏꯁꯨ ꯀꯨꯝꯊꯔꯛꯂꯦ, ꯆꯤꯡꯂꯦꯝꯕꯗꯤ ꯀꯨꯝꯊꯔꯛꯇꯦ꯫ ꯕꯣꯔꯤꯁ ꯀꯥꯛꯅ, "ꯒꯥꯔꯤꯗꯨꯕꯨ ꯊꯦꯡꯉꯨ ꯍꯥꯏꯕꯩ ꯃꯇꯥꯒꯨꯝ ꯊꯧꯕ ꯍꯧꯅꯕ꯭ꯔꯣ?" ꯖꯣꯁ ꯕꯣꯔꯤꯁꯅ ꯍꯥꯏꯔꯤꯗꯨ ꯀꯔꯤꯃꯠꯇ ꯈꯨꯝꯗꯦ꯫ ꯊꯨꯅ ꯒꯥꯔꯤ ꯃꯅꯤꯡꯗ ꯆꯠꯇꯨꯅ ꯒꯥꯔꯤ ꯁꯣꯛꯄ꯭ꯔꯥ ꯍꯥꯏꯗꯨꯅ ꯌꯦꯡꯂꯨꯏ꯫ ꯒꯥꯔꯤꯕꯨꯗꯤ ꯌꯥꯝꯅ ꯁꯣꯛꯄ ꯅꯠꯇꯦ, ꯑꯗꯨ ꯑꯣꯏꯔꯁꯨ ꯕꯣꯔꯤꯁꯀꯤ ꯃꯤ ꯎꯁꯤꯠꯇꯕꯗꯨꯗ ꯖꯣꯁ ꯐꯤꯡꯅ ꯑꯃꯗꯤ ꯈꯣꯟ ꯀꯟꯂꯞ, "ꯒꯥꯔꯤꯗꯣ ꯊꯧꯕ ꯍꯩꯇ꯭ꯔꯗꯤ ꯀꯩꯗꯧꯕꯒꯤ ꯒꯥꯔꯤꯗꯣ ꯊꯧꯔꯛꯂꯤꯅꯣ? ꯍꯥꯟꯅ ꯗ꯭ꯔꯥꯏꯚꯤꯡ ꯁ꯭ꯀꯨꯜꯗ ꯇꯝꯂꯛꯎ ꯌꯥꯗ꯭ꯔꯣ? ꯒꯥꯔꯤ ꯃꯅꯤꯡꯁꯦ ꯌꯥꯗ꯭ꯔꯦ, ꯁꯦꯝꯅꯕ ꯄꯩꯁꯥ ꯈꯔ ꯄꯤꯔꯛꯑꯣ꯫" ꯕꯣꯔꯤꯁꯁꯨ ꯀꯥꯛꯂꯞꯅ ꯄꯥꯎꯈꯨꯝ ꯄꯤꯔꯛꯏ꯫ "ꯑꯦ, ꯑꯩꯗꯤ ꯀꯔꯤꯒꯤ ꯄꯤꯗꯣꯏꯕ? ꯑꯩꯒꯤ ꯒꯥꯔꯤ ꯃꯃꯥꯡꯁꯤꯗ ꯈꯔ ꯀꯥꯏꯔꯤꯁꯤꯗꯤ꯫" "ꯑꯗꯨꯗꯤ ꯅꯪꯅ ꯀꯔꯤꯒꯤ ꯑꯩꯒꯤ ꯒꯥꯔꯤ ꯃꯅꯤꯡꯁꯤꯗ ꯊꯣꯝꯖꯤꯜꯂꯛꯑꯣ ꯍꯥꯏꯒꯦ?" ꯆꯤꯡꯂꯦꯝꯕꯁꯨ ꯒꯥꯔꯤꯗꯒꯤ ꯀꯨꯝꯊꯔꯒ ꯃꯈꯣꯏ ꯑꯅꯤꯅ ꯁꯥꯟꯅꯕ ꯋꯥꯔꯤꯗꯨ ꯇꯥꯔꯤ꯫ ꯕꯣꯔꯤꯁꯀꯤ ꯒꯥꯔꯤ ꯃꯅꯨꯡꯗ ꯀꯅꯥꯒꯨꯝꯕ ꯑꯃ ꯂꯨꯞꯊꯈꯤꯕꯗꯧꯅ ꯇꯧꯕꯗꯨ ꯍꯥꯏꯐꯦꯠ ꯌꯦꯡꯂꯨꯏ꯫ ꯑꯗꯨꯕꯨ ꯐꯖꯅꯗꯤ ꯎꯍꯧꯗ꯭ꯔꯦ꯫ ꯎꯍꯧꯗ꯭ꯔꯦ ꯍꯥꯏꯁꯦ ꯃꯥꯅ ꯎꯈꯤꯕ ꯅꯨꯄꯤ ꯑꯃꯒꯤ ꯁꯛꯇꯝꯅꯤ꯫ ꯑꯗꯨꯕꯨ ꯊꯣꯏꯅꯗꯤ ꯌꯦꯡꯁꯤꯜꯂꯨꯗ꯭ꯔꯦ꯫ ꯕꯣꯔꯤꯁ ꯖꯣꯁꯀꯤ ꯋꯥꯍꯩ ꯑꯗꯨꯗ ꯁꯥꯎꯅꯤꯡꯅ, "ꯑꯩꯁꯦ ꯀꯅꯥꯅꯣ ꯈꯪꯕ꯭ꯔꯣ?" ꯖꯣꯁ ꯎꯁꯤꯠꯇꯅ ꯅꯣꯛꯐꯦꯠꯀ ꯇꯧꯔꯗꯨꯅ ꯀꯔꯦꯝ ꯀꯊꯥꯏꯅꯅ, "ꯅꯪꯁꯦ ꯅꯁꯥꯅ ꯅꯁꯥ ꯈꯪꯖꯗ꯭ꯔꯕꯣ? ꯅꯪꯁꯦꯕꯣ ꯃꯤ ꯅꯠꯇ꯭ꯔꯗꯤ ꯁꯥꯔꯥ, ꯍꯥ? ꯃꯤꯅꯦ ꯃꯤ, ꯑꯁꯤꯐꯥꯎ ꯈꯪꯗꯕ?" ꯕꯣꯔꯤꯁ ꯁꯥꯎꯅꯤꯡꯅ ꯖꯣꯁꯄꯨ ꯃꯃꯥꯏ ꯊꯨꯒꯥꯏꯔꯒꯦ ꯃꯇꯥꯒꯨꯝ ꯆꯦꯟꯁꯤꯜꯂꯛꯏ꯫ ꯆꯤꯡꯂꯦꯝꯕꯅ ꯕꯣꯔꯤꯁꯀꯤ ꯈꯨꯠꯇꯨ ꯊꯠꯂꯗꯨꯅ ꯃꯈꯨꯠꯇꯨꯅ ꯐꯥꯔꯒ, "ꯍꯧꯖꯤꯛꯁꯦ ꯌꯥꯝ ꯆꯥꯎꯈꯠꯂꯕꯅꯤ꯫ ꯁꯥ ꯁꯟ ꯐꯥꯎꯕ ꯑꯣꯏꯅꯗ꯭ꯔꯕ ꯃꯇꯝꯅꯤ꯫ Cool down." ꯕꯣꯔꯤꯁꯅ ꯂꯤꯠꯂꯤꯕ ꯐꯨꯔꯤꯠꯇꯨꯗ ꯑꯃꯣꯠꯄ ꯀꯟꯊꯣꯛꯄꯤ꯫ "ꯅꯪꯅ ꯀꯅꯥꯅꯣ ꯍꯥꯟꯅ ꯇꯥꯛꯇ꯭ꯔꯕꯁꯨ, ꯅꯪꯁꯦ ꯍꯥꯟꯅ ꯑꯩꯈꯣꯏꯅ ꯈꯪꯂꯕꯅꯤ꯫ ꯅꯪꯁꯦ ꯃꯤꯅꯤ, ꯈꯔꯁꯨ ꯂꯦꯝꯃꯨ꯫ ꯅꯪꯒ ꯂꯥꯛꯃꯤꯟꯅꯔꯤꯁꯦ ꯑꯩꯅ ꯎꯕꯗ ꯅꯨꯄꯤ ꯃꯥꯜꯂꯤ꯫ ꯅꯨꯄꯤꯒꯤ ꯃꯃꯥꯡꯗ ꯑꯀꯟ ꯁꯥꯕꯗꯣ ꯇꯧꯔꯛꯀꯅꯨ꯫ ꯒꯦ ꯌꯥꯝ ꯃꯥꯜꯂꯤ꯫" ꯀꯥꯛꯅ ꯆꯤꯡꯂꯦꯝꯕꯅ ꯕꯣꯔꯤꯁꯇ ꯍꯥꯏꯔꯛꯄ ꯑꯗꯨꯗ ꯕꯣꯔꯤꯁ ꯁꯥꯎꯅꯤꯡꯕꯅ ꯃꯁꯥ ꯄꯨꯝꯕꯗꯨ ꯅꯤꯛꯂꯦ꯫ ꯆꯤꯡꯂꯦꯝꯕ ꯕꯣꯔꯤꯁꯇ ꯎꯁꯤꯠꯇꯕ ꯃꯤꯠꯌꯦꯡ ꯑꯃꯒ ꯂꯣꯏꯅꯅ, "ꯚꯥꯏ, ꯆꯠꯂꯁꯤ꯫" ꯖꯣꯁꯀ ꯆꯤꯡꯂꯦꯝꯕꯒ ꯃꯃꯥꯏ ꯂꯩꯊꯣꯛꯂꯒ ꯆꯠꯈꯤꯒꯦ ꯇꯧꯏ꯫ ꯈꯣꯟ ꯀꯟꯂꯞ ꯃꯥꯒꯤ ꯃꯑꯣꯡ ꯑꯗꯨꯗ ꯎꯁꯤꯠꯇꯅ, "ꯍꯣꯏ, ꯅꯪ ꯉꯥꯏꯈꯣ!" ꯆꯦꯟꯁꯤꯜꯂꯒ ꯕꯣꯔꯤꯁ ꯆꯤꯡꯂꯦꯝꯕꯒꯤ ꯃꯃꯥꯏꯗ ꯀꯤꯟꯅ ꯊꯤꯜꯂꯤ꯫ ꯆꯤꯡꯂꯦꯝꯕ ꯂꯣꯡꯅ ꯇꯥꯏ꯫ ꯊꯨꯅ ꯍꯧꯒꯠꯂꯛꯇꯨꯅ ꯐꯨꯔꯤꯠꯀꯤ ꯀꯂꯔꯗ ꯄꯥꯏꯗꯨꯅ ꯁꯥꯎꯅꯤꯡꯅ ꯕꯣꯔꯤꯁꯇ ꯀꯤꯟꯅ ꯑꯅꯤ ꯑꯍꯨꯝ ꯊꯤꯟꯗꯠꯂꯤ꯫ ꯖꯣꯁꯁꯨ ꯌꯥꯎꯁꯤꯜꯂꯤ꯫ ꯃꯈꯣꯏ ꯑꯅꯤ ꯆꯪꯗꯨꯅ ꯊꯤꯟꯗꯠꯂꯤ꯫ ꯂꯩꯁꯅꯥ ꯇꯧꯔꯤꯕꯗꯨ ꯃꯥꯁꯨ ꯎꯔꯤꯕꯅꯤ꯫ ꯆꯦꯟꯊꯣꯛꯀꯗꯧꯕꯁꯨ ꯆꯤꯡꯂꯦꯝꯕ ꯂꯩꯕꯅꯤꯅ ꯊꯣꯛꯄꯁꯨ ꯌꯥꯗ꯭ꯔꯦ꯫ ꯃꯔꯝꯗꯤ ꯃꯥꯅ ꯆꯤꯡꯂꯦꯝꯕꯁꯦ ꯌꯥꯝꯅ ꯄꯥꯝꯖꯩ꯫ ꯕꯣꯔꯤꯁꯇꯤ ꯃꯥꯅ ꯈꯦꯠꯇꯣꯛꯄ ꯌꯥꯅꯕ ꯂꯣꯏꯅꯕꯅꯤ꯫ ꯂꯩꯁꯅꯥ ꯃꯥꯛꯁ ꯎꯞꯁꯤꯜꯂꯒ ꯆꯦꯟꯊꯣꯔꯛꯏ꯫ "ꯑꯝꯇ ꯂꯦꯞꯄꯣꯁꯦ, ꯇꯣꯛꯑꯣ ꯌꯥꯔꯦꯃꯤ, ꯁꯤꯟꯅꯕ ꯇꯥꯔꯦꯃꯤ, ꯑꯩꯈꯣꯏꯅ ꯂꯥꯟꯕꯅꯦꯕꯁꯦ꯫" ꯂꯩꯁꯅꯥꯅ ꯕꯦꯒꯇꯒꯤ ꯄꯩꯁꯥ ꯄꯨꯊꯣꯔꯛꯇꯨꯅ ꯖꯣꯁꯇ ꯄꯤꯔꯤ꯫ "ꯁꯦ, ꯁꯤꯁꯤꯅ ꯅꯈꯣꯏꯒꯤ ꯒꯥꯔꯤꯁꯦ ꯁꯦꯝꯖꯤꯜꯂꯣ꯫" ꯖꯣꯁꯅ ꯎꯁꯤꯠꯇꯅ, "ꯂꯨꯄꯥ 10,000ꯁꯤꯅ ꯀꯥꯟꯅꯔꯣꯏ ꯏꯕꯦꯝꯃ꯫" ꯆꯤꯡꯂꯦꯝꯕ ꯕꯣꯔꯤꯁꯇ ꯑꯣꯟꯁꯤꯜꯂꯗꯨꯅ, "ꯃꯤ ꯎꯁꯤꯠꯇ꯭ꯔꯗꯤ ꯈꯪꯉꯨ꯫ ꯑꯩꯁꯦ ꯀꯔꯝꯕ ꯃꯤꯅꯣꯁꯦ ꯏꯁꯥꯅ ꯇꯥꯛꯆꯕ ꯄꯥꯝꯗꯕꯅꯤ꯫ ꯈꯨꯠ ꯊꯥꯔꯛꯄ ꯍꯧꯔꯕꯅꯤꯅ ꯅꯃꯥꯏꯗꯣ ꯈꯔꯗꯤ ꯑꯟꯕꯦꯂꯦꯟꯁ ꯑꯣꯏꯕ ꯇꯥꯔꯦꯗꯅ꯫ ꯎꯄꯥꯏ ꯂꯩꯇꯦ, ꯅꯪꯅ ꯁꯤꯟꯖꯕꯅꯤ꯫ ꯑꯩꯅ ꯉꯁꯥꯏꯅ ꯁꯥ ꯁꯟ ꯐꯥꯎꯕ ꯑꯣꯏꯅꯗ꯭ꯔꯕꯅꯤꯅ ꯍꯥꯏꯕ ꯅꯠꯇ꯭ꯔꯣ? ꯌꯥꯔꯦꯁꯦ, ꯆꯠꯂꯁꯤ ꯂꯥꯛꯑꯣ꯫ ꯑꯩ ꯃꯤꯁꯦ ꯎꯔꯒ ꯂꯩꯔꯗꯤꯅꯦ, ꯁꯨꯝ ꯁꯨꯝ ꯐꯨꯅꯤꯡꯂꯛꯑꯅꯤꯕ꯫ ꯑꯗꯨꯒ ꯎꯅꯤꯡꯕꯅ ꯉꯥꯎꯔꯦ ꯑꯩ꯫" ꯆꯤꯡꯂꯦꯝꯕ ꯉꯛꯅ, "ꯀꯔꯤꯕꯣ?" "ꯀꯩꯁꯨ ꯅꯠꯇꯦ꯫" ꯖꯣꯁꯀ ꯆꯤꯡꯂꯦꯝꯕꯒ ꯒꯥꯔꯤꯗ ꯀꯥꯈꯠꯂꯒ ꯊꯧꯔꯦ꯫ ꯕꯣꯔꯤꯁꯇꯤ ꯂꯝꯕꯤꯒꯤ ꯃꯇꯥꯏꯗ ꯁꯟꯂꯒ ꯇꯥꯍꯧꯔꯤ꯫ ꯂꯩꯁꯅꯥ ꯇꯞꯅ ꯍꯧꯒꯠꯄꯤ꯫ "ꯁꯦ, ꯀꯩꯅꯣ ꯃꯥꯟꯅꯔꯤꯅꯣ? ꯍꯌꯦꯡꯈꯩꯗꯤ ꯇꯧꯒꯅꯨꯀꯣ, ꯅꯥꯊꯟꯇꯅꯤꯅ ꯂꯣꯏꯅ ꯁꯣꯛꯑꯦꯕꯁꯦ꯫ ꯃꯤꯗꯤ ꯑꯅꯤꯁꯨꯕꯅꯤꯅ ꯊꯤꯅ ꯐꯨꯕꯤꯔꯝꯂꯦ꯫" ꯋꯥ ꯉꯥꯡꯅ ꯉꯥꯡꯅ ꯕꯦꯒꯇꯒꯤ ꯔꯨꯃꯥꯜ ꯂꯧꯊꯣꯛꯇꯨꯅ ꯇꯩꯊꯣꯛꯄꯤ꯫ ꯍꯧꯒꯠꯄꯤꯔꯒ ꯒꯥꯔꯤꯗ ꯐꯝꯍꯜꯂꯒ ꯑꯁꯣꯛꯄꯗꯣ ꯏꯁꯤꯡꯅ ꯑꯃꯨꯛ ꯇꯩꯊꯣꯛꯄꯤꯔꯤ꯫ ꯉꯥꯏꯍꯥꯛ ꯂꯩꯔꯒ ꯕꯣꯔꯤꯁꯀꯤ ꯄꯣꯀꯦꯠꯇꯒꯤ ꯀꯣꯜ ꯂꯥꯛꯏ꯫ ꯇꯞꯅ ꯈꯤꯇꯪ ꯂꯦꯞꯂꯒ ꯐꯣꯟꯗꯨ ꯌꯦꯡꯂꯤ꯫ Dead calling. "Hello, hello, ꯍꯧꯖꯤꯛ ꯐꯥꯎꯕ ꯌꯧꯔꯛꯇ꯭ꯔꯤꯕꯅꯦ ꯍꯩ?" "ꯌꯧꯔꯛꯇ꯭ꯔꯤ, ꯂꯝꯕꯤꯗ ꯂꯩꯔꯦ ꯕꯕꯥ꯫" "ꯐꯔꯦ ꯐꯔꯦ, ꯂꯥꯛꯑꯣ ꯂꯥꯛꯑꯣ꯫" ꯐꯣꯟꯗꯨ ꯊꯝꯈ꯭ꯔꯕ ꯃꯇꯨꯡ ꯂꯩꯁꯅꯥꯅ, "ꯀꯅꯥꯅꯣ?" "ꯑꯩꯈꯣꯏ ꯕꯕꯥꯅꯤ꯫" "ꯀꯩ ꯍꯥꯏꯔꯛꯏꯅꯣ?" "ꯑꯩꯈꯣꯏꯒꯤ ꯂꯧꯒꯤ ꯃꯇꯥꯡꯒꯤꯗꯨꯅꯤ꯫" "ꯑꯣ, ꯆꯠꯁꯦ ꯑꯗꯨꯗꯤ꯫ ꯑꯩꯅ ꯒꯥꯔꯤꯁꯦ ꯊꯧꯔꯒꯦ, ꯅꯁꯥꯗꯣ꯫" ꯂꯩꯁꯅꯥꯅ ꯒꯥꯔꯤ ꯊꯧꯔꯒ ꯆꯤꯡꯂꯦꯝꯕ ꯍꯣꯏꯗ ꯂꯥꯛꯂꯦ꯫ ꯆꯤꯡꯂꯦꯝꯕ ꯍꯣꯏꯁꯨ ꯒꯥꯔꯤ ꯊꯧꯅ ꯊꯧꯅ, "ꯚꯥꯏ, ꯉꯁꯥꯏꯒꯤ ꯅꯨꯄꯥꯗꯣ ꯅꯪ ꯃꯁꯛ ꯈꯪꯕ꯭ꯔꯣ?" "ꯈꯪꯗꯦꯕꯣ꯫" "ꯑꯁ, ꯑꯗꯨꯏ ꯃꯤꯗꯣ ꯊꯥꯏꯅ ꯍꯣꯁꯇꯦꯜꯗ ꯐꯨꯅꯈꯤꯕꯗꯣ꯫" "ꯀꯔꯝ ꯀꯥꯟꯗ? ꯀꯔꯤ ꯃꯇꯥꯡꯗꯅꯣ?" "ꯑꯁ, ꯅꯪꯅ ꯂꯤꯇꯜ ꯐ꯭ꯂꯥꯋꯔꯒꯤ ꯁꯥꯇ꯭ꯔꯤ ꯑꯃ ꯀꯣꯏꯒꯦꯅ ꯍꯥꯏꯔꯨꯕꯗ ꯍꯧꯖꯤꯛꯀꯤ ꯃꯤꯗꯨꯅ ꯍꯞꯆꯥꯏ ꯍꯥꯏꯕ꯭ꯔꯥ ꯀꯩꯅꯣ ꯇꯧꯔꯒ ꯐꯨꯅꯈꯤꯕꯗꯣ ꯅꯪ ꯀꯥꯎꯔꯦ?" "ꯀꯥꯎꯗꯦ, ꯀꯥꯎꯗꯦ꯫" "ꯇꯣ, ꯑꯗꯨꯏ ꯃꯤꯗꯨꯅꯦ ꯍꯧꯖꯤꯛꯀꯤꯗꯣ꯫" "ꯅꯪꯗꯤ ꯀꯃꯥꯏ ꯈꯪꯂꯨꯔꯤꯕ?" ꯈꯪꯕꯅꯦ ꯑꯩꯁꯦ ꯑꯗꯨꯝ, ꯌꯥꯗ꯭ꯔꯣ?" ꯖꯣꯁ ꯆꯤꯡꯂꯦꯝꯕꯗ ꯍꯥꯏꯐꯦꯠ ꯌꯦꯡꯂꯒ ꯅꯣꯛꯐꯦꯠ ꯇꯧꯅ, "ꯏꯕꯣ, ꯅꯪꯁꯦ ꯑꯩꯒꯤ ꯕꯣꯏꯐ꯭ꯔꯦꯟ ꯑꯣꯏꯅꯤꯡꯂꯛꯑꯦꯀꯣ?" ꯉꯛꯅ ꯖꯣꯁꯇ ꯌꯦꯡꯂꯛꯏ ꯆꯤꯡꯂꯦꯝꯕ꯫ "ꯀꯩ ꯍꯥꯏꯕꯗꯨꯅ?" "ꯅꯁꯛ ꯍꯥꯏꯔ ꯐꯖꯩ꯫ ꯑꯩꯉꯣꯟꯗ ꯈꯠꯅꯕ ꯍꯧꯔꯛꯄ ꯈꯨꯗꯤꯡꯁꯨ ꯅꯪꯅ ꯑꯗꯨꯝ ꯀꯟꯕꯤ꯫ ꯁꯤꯗ ꯑꯩꯁꯨ ꯋꯥꯈꯜ ꯑꯃ ꯂꯥꯛꯄꯅꯤꯗ꯫ ꯅꯨꯄꯤꯅ ꯐꯪꯉꯤ ꯉꯥꯎꯅꯩꯗꯣ, ꯅꯨꯄꯤꯅ ꯉꯥꯎꯕ ꯍꯦꯜꯂꯛꯇꯅ ꯅꯨꯄꯥ ꯑꯩ ꯐꯥꯎꯕ ꯉꯥꯎꯁꯤꯜꯂꯤꯁꯤꯅꯤ꯫ ꯍꯩꯅꯗꯦꯀꯣ? ꯅꯪꯁꯦ ꯑꯩꯒꯤ ꯕꯣꯏꯐ꯭ꯔꯦꯟ ꯃꯥꯜꯂꯦꯕ꯫" "ꯆꯠꯂꯣꯍꯩ! BF ꯀꯥꯏꯅꯒ ꯇꯨꯀꯠꯆꯩꯀꯣ! ꯑꯗꯨꯏ ꯁꯔꯨꯛ ꯅꯨꯄꯤ ꯀꯣꯏꯌꯨ꯫ ꯁꯛꯇꯥꯃꯛꯅ ꯒꯦꯖꯥꯎ ꯍꯦꯛ ꯃꯥꯜꯂꯗꯅ꯫" "ꯑꯩꯗꯤ ꯀꯅꯥꯝꯇ ꯄꯥꯝꯗꯤꯌꯦ, ꯅꯪ ꯄꯥꯝꯃꯦ ꯍꯥꯏꯕ꯫" "ꯍꯩꯅꯗꯦꯀꯣ, ꯅꯨꯄꯥ ꯀꯣꯏꯅꯕ ꯀꯥꯏꯅꯒ ꯑꯣꯔꯦꯍꯦ꯫" ꯖꯣꯁ ꯅꯣꯛꯐꯦꯠ ꯇꯧꯅ, "ꯑꯁꯦꯡꯕꯅꯤ, ꯏꯕꯥꯅꯤ ꯀꯣꯏꯅꯔꯁꯤ, ꯌꯥꯔꯕꯣ?" ꯆꯤꯡꯂꯦꯝꯕ ꯐꯥꯒꯤ ꯑꯣꯏ ꯀꯔꯤ ꯑꯣꯏ ꯅꯣꯛꯂꯗꯨꯅ, "ꯑꯩꯅ ꯃꯍꯣꯠ ꯑꯣꯏꯁꯤꯜꯂꯗꯤ ꯈꯨꯏꯅꯤꯍꯦ ꯏꯕꯣ ꯅꯪ꯫ ꯈꯥꯏꯕꯤ ꯀꯇꯧꯗꯅ ꯀꯩꯁꯨ ꯍꯦꯜꯂꯣꯏꯀꯣ ꯅꯪꯅ ꯑꯩꯉꯣꯟꯗꯒꯤ꯫" "ꯑꯣꯏꯅꯔꯛꯑꯣꯕ, ꯅꯪꯅ ꯍꯣꯠ ꯑꯣꯏꯕꯗꯣ ꯌꯥꯝ ꯄꯥꯝꯃꯦ꯫" ꯆꯤꯡꯂꯦꯝꯕ ꯒꯥꯔꯤ ꯈꯥꯝꯂꯒ ꯖꯣꯁꯇ ꯑꯣꯟꯁꯤꯜꯂꯛꯇꯨꯅ ꯃꯅꯥꯛ ꯅꯛꯅ ꯆꯪꯁꯤꯜꯂꯛꯂꯒ ꯅꯥꯁꯣꯟ ꯄꯤꯛꯅ, "ꯑꯁꯦꯡꯕ ꯑꯩ ꯌꯥꯝ ꯄꯥꯝꯕ꯭ꯔꯣ?" "ꯎꯝ, ꯄꯥꯝꯃꯦ꯫" ꯈꯤꯇꯪ ꯑꯃꯨꯛ ꯃꯃꯩ ꯂꯩꯁꯤꯜꯂꯛꯏ꯫ "ꯑꯩꯁꯨ ꯅꯪꯕꯨ ꯄꯥꯝꯃꯤ꯫" ꯃꯨꯟꯅ ꯌꯦꯡꯁꯤꯜꯂꯛꯏ ꯆꯤꯡꯂꯦꯝꯕ ꯃꯥꯒꯤ ꯃꯑꯣꯡ ꯃꯇꯧ ꯑꯗꯨꯗ ꯖꯣꯁ ꯄꯥꯈꯠꯅ, "ꯍꯩꯅꯗ꯭ꯔꯦꯍꯦ ꯏꯕꯣ ꯁꯤꯗꯤ꯫ ꯐꯥꯒꯤ ꯇꯧꯔꯨꯕ ꯑꯩ ꯑꯣꯏꯅ ꯑꯣꯗꯧꯔꯦ꯫ ꯑꯩꯅꯦ ꯒꯦꯒ ꯑꯣꯏꯅꯤꯡꯗ꯭ꯔꯦꯀꯣ꯫ BLꯒ ꯄꯥꯝꯗ꯭ꯔꯦ ꯁꯤꯗꯤ꯫ ꯌꯥꯝ ꯀꯜꯂꯦ ꯅꯪꯁꯦ꯫" ꯆꯤꯡꯂꯦꯝꯕ ꯅꯣꯛꯂꯗꯨꯅ, "ꯈꯔ ꯇꯧꯔꯛꯀꯅꯤ꯫" "ꯌꯥꯔꯦ, ꯒꯥꯔꯤꯗꯣ ꯊꯧꯔꯣ꯫" ꯆꯤꯡꯂꯦꯝꯕ ꯅꯣꯛꯂꯗꯨꯅ ꯒꯥꯔꯤ ꯁ꯭ꯇꯥꯔꯠ ꯇꯧꯔꯗꯨꯅ ꯑꯃꯨꯛ ꯂꯥꯛꯂꯦ꯫ ꯑꯁꯨꯝꯅ ꯃꯈꯣꯏ ꯑꯅꯤ ꯅꯣꯛ ꯅꯣꯛꯇꯅ ꯃꯌꯨꯝ ꯌꯧꯔꯦ꯫ ꯃꯌꯨꯝ ꯌꯧꯕꯒ ꯖꯣꯁ ꯊꯨꯅ ꯀꯨꯝꯊꯗꯨꯅ ꯏꯃꯨꯡꯗ ꯆꯪꯁꯤꯟꯈꯤ꯫ ꯐꯤ ꯁꯥꯗꯨꯅ ꯂꯩꯔꯤꯕ ꯆꯅꯨꯒꯤ ꯃꯅꯥꯛꯇ ꯇꯨꯃꯤꯟꯅ ꯐꯝꯖꯤꯜꯂꯛꯇꯨꯅ, "ꯅꯁꯥꯗ ꯋꯥꯗ꯭ꯔꯤꯕꯣ ꯅꯪꯕꯣ?" ꯖꯣꯁꯇ ꯁꯥꯎꯅꯤꯡꯒꯨꯝ ꯃꯃꯤꯠꯇꯨ ꯐꯩꯅ ꯌꯦꯡꯂꯛꯏ꯫ ꯖꯣꯁ ꯅꯣꯛꯐꯦꯠ ꯇꯧꯅ, "ꯑꯌꯥ, ꯃꯃꯤꯠꯀꯁꯦ ꯐꯩꯅꯒ ꯌꯦꯡꯂꯛꯏꯅꯦ꯫" ꯆꯅꯨ ꯄꯥꯈꯠꯅ, "ꯗꯥ ꯀꯩꯅꯣ? ꯀꯅꯥꯒ ꯂꯥꯛꯏꯅꯣ? ꯆꯠꯂꯣ ꯀꯩꯅꯣ꯫ ꯏꯅꯥꯛꯇꯒ ꯐꯝꯖꯤꯜꯂꯛꯑꯦ ꯍꯦꯛꯇ꯫ ꯉꯛꯄ꯭ꯔꯥ? ꯀꯅꯥꯒ ꯂꯥꯛꯏꯅꯣ ꯍꯥꯏꯕ? ꯀꯩꯅꯣ ꯅꯪꯅ ꯇꯧꯔꯤꯁꯤꯕꯣ? ꯑꯩꯔꯣ? ꯏꯊꯟꯇ ꯂꯥꯛꯏꯅꯦ꯫ ꯅꯪ ꯎꯅꯤꯡꯃꯟꯈꯤꯗꯨꯅꯅꯦ ꯂꯥꯛꯏꯕ, ꯈꯪꯉꯕ? ꯅꯪꯁꯦ ꯌꯥꯝ ꯅꯨꯡꯁꯤꯌꯦ꯫ ꯌꯥꯝꯅꯁꯨ ꯐꯖꯔꯝꯃꯦ꯫ ꯑꯗꯣ ꯏꯅꯥꯛꯇ ꯆꯪꯁꯤꯜꯂꯛꯑꯣ, ꯀꯩꯅꯣꯝ ꯍꯥꯏꯕꯤꯒꯦ꯫ ꯆꯦꯅꯨ ꯀꯦꯔꯞ ꯑꯣꯏꯅꯔꯞ ꯁꯥꯎꯖꯤꯟꯅꯗꯨꯅ ꯋꯥ ꯃꯈꯥ ꯇꯥꯔꯛꯏ꯫ ꯌꯥꯔꯦ, ꯑꯗꯨꯝ ꯍꯥꯏꯔꯛꯑꯣ꯫ ꯑꯩ ꯅꯥ ꯄꯪꯗ꯭ꯔꯦ, ꯈꯗ꯭ꯔꯛꯀ ꯇꯧꯔꯛꯑꯅꯨ꯫ ꯆꯤꯡꯂꯦꯝꯕꯁꯨ ꯒꯥꯔꯤ ꯊꯝꯂꯝꯂꯒ ꯆꯪꯁꯤꯜꯂꯛꯏ꯫ ꯃꯥꯁꯨ ꯈꯪꯂꯤꯕꯅꯤ ꯖꯣꯁꯀ ꯆꯅꯨꯒ ꯅꯨꯡꯁꯤꯅꯩ ꯍꯥꯏꯕ꯫ ꯑꯗꯨꯕꯨ ꯍꯥꯏꯗꯣꯛꯎꯔꯗꯤ ꯑꯅꯤꯃꯛ ꯏꯀꯥꯏꯈꯤꯅꯤ ꯍꯥꯏꯅ ꯈꯪꯖꯤꯟꯅꯗꯕ ꯁꯥꯗꯨꯅ ꯂꯩꯔꯤꯕꯅꯤ꯫ ꯆꯅꯨꯒ ꯖꯣꯁꯀꯒꯤ ꯃꯇꯧꯗꯨꯗ ꯃꯣꯏ ꯑꯅꯤ ꯇꯥꯅꯕ ꯍꯥꯏꯗꯨꯅ ꯆꯤꯡꯂꯦꯝꯕ ꯀꯟꯅ ꯂꯥꯎꯔꯛꯏ꯫ ꯅꯌꯨꯝ ꯅꯠꯇꯦ, ꯈꯔ ꯂꯦꯝꯁꯤ ꯀꯩꯅꯣ꯫ ꯑꯅꯤꯃꯛ ꯈꯪꯕꯣꯏ ꯂꯥꯛꯄꯣꯏ ꯈꯔ ꯈꯔ ꯆꯠꯊꯣꯛꯅꯩ꯫ ꯃꯈꯣꯏ ꯑꯅꯤꯒꯤ ꯃꯇꯧ ꯑꯗꯨꯗ ꯅꯣꯛꯐꯦꯠ ꯇꯧꯅ ꯃꯆꯟꯅꯨꯄꯤꯗ ꯑꯣꯟꯁꯤꯜꯂꯛꯇꯨꯅ, "ꯏꯕꯦꯝꯃ, ꯕꯕꯥꯍꯣꯏꯗꯤ ꯀꯗꯥꯏ ꯆꯠꯈꯤꯒꯦ?" "ꯂꯧꯕꯨꯛꯇ ꯆꯠꯈꯤ꯫ ꯀꯀꯥ ꯇꯣꯝꯕꯅ ꯎꯔꯝꯕ ꯂꯧ ꯃꯄꯨꯗꯨꯁꯨ ꯂꯥꯛꯈꯤꯕꯅꯦ꯫" "ꯑꯣ, ꯐꯔꯦ ꯐꯔꯦ, ꯑꯩꯁꯨ ꯆꯠꯂꯨꯈꯤꯒꯦ꯫" ꯖꯣꯁꯇ ꯑꯃꯨꯛ ꯑꯣꯟꯁꯤꯜꯂꯒ, "ꯏꯇꯥꯎ ꯏꯕꯨꯡꯉꯣ, ꯃꯥꯏ ꯂꯚ, ꯃꯥꯏ ꯍꯕꯤ, ꯂꯧꯗ ꯆꯠꯂꯨꯁꯤꯗꯅ, ꯗꯦꯠꯅꯥꯎ ꯑꯝꯇꯪ꯫" "ꯏꯕꯥꯏ ꯑꯗꯨꯝ ꯆꯠꯂꯨꯔꯣ꯫ ꯑꯩ ꯅꯆꯟꯅꯨꯄꯤꯁꯦ ꯃꯊꯟꯇ ꯂꯩꯍꯧꯕ ꯅꯨꯡꯉꯥꯏꯔꯣꯏ꯫ ꯁꯪꯕꯤꯔꯝꯃꯒꯦ꯫" ꯆꯤꯡꯂꯦꯝꯕ ꯐꯥꯒꯤ ꯑꯣꯏ ꯀꯔꯤ ꯑꯣꯏ ꯈꯣꯟ ꯀꯟꯂꯞ, "ꯌꯥꯝ ꯁꯪꯕꯤꯅꯤ ꯅꯪ꯫ ꯅꯪꯅ ꯍꯥꯏꯗꯨꯗꯤꯅꯦ, ꯍꯧꯗꯣꯡꯅ ꯉꯥꯔꯤ ꯁꯪꯕꯒꯅꯦ ꯆꯞ ꯃꯥꯟꯅꯔꯦ꯫" ꯆꯅꯨꯗꯤ ꯖꯣꯁꯇ ꯃꯃꯤꯠ ꯂꯥꯎꯊꯣꯛꯂꯒ ꯌꯦꯡꯗꯨꯅ ꯂꯩꯈ꯭ꯔꯦ꯫ ꯃꯕꯨꯡꯒꯤ ꯃꯃꯥꯡꯗꯁꯨ ꯏꯀꯥꯏꯕꯅ ꯂꯣꯏꯔꯦ꯫ "ꯍꯥꯏꯃꯟꯗ꯭ꯔꯣ ꯅꯪꯁꯨ ꯑꯗꯨꯗꯤ?" "ꯑꯣ, ꯐꯔꯦ ꯐꯔꯦ, ꯁꯦꯟꯅꯔꯝꯃꯨ, ꯁꯦꯟꯅꯔꯝꯃꯨ꯫ ꯑꯃꯨꯛ ꯍꯧꯗꯣꯡꯅ ꯉꯥ ꯆꯦꯜꯂꯒ ꯄꯨꯈꯤꯕꯗꯣ ꯑꯗꯨꯃꯥꯏꯅꯒ ꯇꯧꯔꯗꯤ ꯌꯥꯔꯣꯏꯀꯣ꯫ ꯑꯗꯨꯃꯥꯏꯅꯒ ꯇꯧꯔꯗꯤ ꯅꯞꯄꯦ ꯑꯗꯨꯝ ꯅꯪ꯫" ꯆꯤꯡꯂꯦꯝꯕ ꯅꯣꯛ ꯅꯣꯛꯇꯨꯅ ꯂꯧꯕꯨꯛꯂꯣꯝꯗ ꯆꯠꯈ꯭ꯔꯦ꯫ ꯖꯣꯁꯁꯨ ꯅꯣꯛ ꯅꯣꯛꯇꯨꯅ ꯂꯩꯍꯧꯔꯤ꯫ ꯆꯅꯨ ꯐꯤꯁꯥꯀꯣꯜꯗꯒꯤ ꯀꯨꯝꯊꯔꯛꯇꯨꯅ ꯖꯣꯁꯀꯤ ꯃꯁꯝ ꯐꯣꯏꯔꯛꯏ꯫ ꯖꯣꯁꯁꯨ ꯀꯣꯏꯂꯥꯎ ꯂꯥꯎꯔꯤ꯫ "ꯑꯌꯥ, ꯑꯌꯣ, ꯅꯥꯏꯅꯦꯍꯦ, ꯅꯥꯏꯃꯤ ꯅꯪꯕꯣ, ꯍꯤꯡꯆꯥꯕꯤ ꯀꯣꯆꯥꯕꯤ, ꯑꯣ ꯏꯃꯥ, ꯁꯤꯔꯦ, ꯁꯤꯔꯦ, ꯍꯩ, ꯅꯥꯏ ꯍꯥꯏꯕꯅꯤꯅꯦꯍꯦ꯫ ꯅꯪ ꯈꯪꯕ꯭ꯔꯣꯗꯣ? ꯃꯩꯊꯥꯕꯧ, ꯏꯀꯥꯏ ꯈꯪꯗꯕꯧ, ꯃꯣꯟꯅ ꯁꯦꯡꯒꯥꯎ ꯂꯥꯛꯄ꯫ ꯇꯥꯃꯣꯒꯤ ꯃꯃꯥꯡꯗ ꯑꯗꯨꯛ ꯏꯀꯥꯏ ꯈꯪꯗ꯭ꯔꯤꯗꯣ ꯀꯩꯒꯤꯅꯣꯕ? ꯇꯥꯃꯣꯗ ꯍꯥꯏꯔꯤꯔ ꯅꯪꯅ? ꯍꯥ? ꯑꯩꯈꯣꯏ ꯑꯅꯤ ꯃꯔꯤ ꯂꯩꯅꯩꯁꯦ? ꯍꯥꯏꯗ꯭ꯔꯁꯨ ꯏꯕꯥꯅꯤꯒꯤꯁꯤꯗ ꯑꯗꯨꯝ ꯈꯪꯗ꯭ꯔꯗꯤ ꯀꯩꯅꯣ? ꯃꯥꯁꯨ ꯄꯥꯈꯪꯅꯤ ꯀꯩꯅꯣ꯫ ꯑꯩꯗꯤ ꯑꯩꯈꯣꯏ ꯇꯥꯃꯣ ꯃꯃꯥꯡꯗ ꯏꯀꯥꯏꯕꯅ ꯂꯣꯏꯔꯦ ꯍꯥꯏꯕ꯫ ꯆꯠꯂꯨꯗ ꯍꯩ, ꯀꯩꯗꯧ ꯏꯀꯥꯏꯗꯣꯏꯅꯣ? ꯏꯀꯥꯏꯕꯤꯌꯨ ꯍꯥꯏꯗꯤꯀꯣ, ꯍꯧꯖꯤꯛꯁꯦ ꯌꯥꯝ ꯆꯥꯎꯈꯠꯂꯕꯅꯦ ꯏꯕꯦꯝꯃ, ꯊꯥꯏꯅꯒꯤ ꯃꯇꯝꯗꯣ ꯅꯠꯇꯦ꯫ ꯑꯗꯣ ꯀꯣꯛꯁꯦ ꯌꯥꯝ ꯅꯥꯏ, ꯆꯤꯛꯑꯅꯤ ꯑꯃꯨꯛ, ꯑꯝꯇ ꯊꯥꯗꯣꯛꯎꯁꯦ꯫ ꯆꯅꯨ ꯖꯣꯁꯀꯤ ꯄꯥꯏꯔꯤꯕ ꯁꯝꯗꯣ ꯈꯪꯊꯥ ꯊꯥꯗꯣꯛꯏ꯫ ꯖꯣꯁ ꯆꯅꯨꯅ ꯃꯁꯝ ꯐꯣꯏꯕꯒꯤ ꯃꯑꯣꯡ ꯇꯥꯗꯅ ꯂꯩꯔꯤꯕ ꯁꯝꯗꯨ ꯁꯦꯝꯂꯒ, ꯃꯁꯤ ꯅꯨꯄꯤꯁꯤꯗꯤꯕ, ꯁꯝꯒꯁꯦ ꯂꯣꯏ ꯇꯠꯂꯦ꯫ ꯇꯠꯂꯝꯃꯅꯤ, ꯌꯥꯝ ꯇꯠꯂꯝꯃꯅꯤꯕ꯫ ꯇꯠꯂꯦ, ꯌꯦꯡꯉꯣ ꯇꯨ, ꯊꯥꯖꯗ꯭ꯔꯒꯁꯦ꯫ ꯑꯃꯨꯛ ꯃꯅꯥꯛꯇ ꯆꯪꯁꯤꯜꯂꯛꯏ꯫ ꯆꯅꯨ ꯃꯈꯨꯠ ꯑꯅꯤꯗꯨ ꯏꯟꯊꯣꯛꯂꯗꯨꯅ, ꯐꯔꯦ ꯀꯩꯅꯣ, ꯈꯔ ꯌꯥꯝ ꯇꯠꯅꯕ ꯇꯧꯒꯦ꯫ ꯃꯁꯤ, ꯃꯁꯤ, ꯇꯠꯁꯅꯨꯒ ꯍꯥꯏꯅꯦꯍꯦ꯫ ꯑꯩꯅ ꯁꯝ ꯍꯧꯗꯅ ꯂꯩꯔꯗꯤ ꯅꯪ ꯍꯌꯦꯡꯋꯥꯏ ꯏꯀꯥꯏꯖꯅꯤꯗ꯫ ꯀꯩꯗꯧ ꯏꯀꯥꯏꯗꯣꯏꯕ ꯑꯩꯗꯤ? ꯏꯀꯥꯏꯅꯤ, ꯏꯀꯥꯏꯅꯤ꯫ ꯍꯌꯦꯡꯋꯥꯏꯅꯦ, ꯁꯝ ꯇꯠꯄꯒꯤ ꯅꯨꯄꯥꯅꯦꯅꯅꯦ, ꯃꯔꯥꯏꯅ ꯍꯥꯏꯖꯁꯅꯤ꯫ ꯆꯠꯂꯣ ꯍꯥꯏ꯫ ꯅꯨꯡꯁꯤꯗꯦ꯫ ꯑꯩ ꯆꯠꯂꯦ꯫ ꯊꯨꯅ ꯏꯃꯨꯡꯗ ꯆꯪꯈꯤꯒꯦ ꯇꯧꯏ꯫ ꯖꯣꯁꯁꯨ ꯃꯥꯒꯤ ꯃꯇꯨꯡꯗ ꯏꯟꯅꯔꯛꯏ꯫ ꯃꯥꯁꯨ ꯆꯪꯁꯤꯜꯂꯛꯀꯦ ꯇꯧꯏ꯫ ꯊꯣꯡꯖꯤꯟ ꯃꯄꯥꯟꯗ ꯂꯦꯞꯂꯒ ꯃꯈ꯭ꯋꯥꯡꯗꯨ ꯃꯦꯠꯂꯗꯨꯅ, ꯏꯃꯨꯡꯗ ꯆꯪꯉꯛꯑꯣꯕ ꯅꯪ꯫ ꯀꯩꯗꯧ ꯌꯦꯡꯉꯣ ꯑꯩꯅ? ꯀꯩꯗꯧꯗꯣꯏꯕ? ꯇꯧꯔꯒ ꯈꯪꯉꯣ ꯑꯗꯨꯗꯤ꯫ ꯆꯅꯨ ꯃꯃꯥꯏ ꯂꯩꯊꯣꯛꯂꯒ ꯅꯣꯛꯂꯒ ꯏꯃꯨꯡꯗ ꯆꯦꯟꯁꯤꯟꯈꯤ꯫ ꯖꯣꯁꯁꯨ ꯅꯣꯛꯂꯒ ꯃꯥꯡꯒꯣꯟꯗ ꯂꯦꯞꯂꯒ ꯂꯩꯍꯧꯔꯤ꯫ ꯆꯤꯡꯂꯦꯝꯕ ꯂꯧꯕꯨꯛꯂꯣꯝꯗ ꯆꯦꯜꯂꯛꯏ꯫ ꯂꯥꯞꯅ ꯃꯤ ꯈꯔ ꯂꯩꯕꯗꯨꯒꯤ ꯃꯅꯥꯛꯇ ꯂꯥꯛꯂꯤ꯫ ꯕꯣꯔꯤꯁ ꯍꯣꯏꯗꯤ ꯃꯐꯝꯗꯨꯗ ꯍꯥꯟꯅ ꯂꯩꯔꯝꯂꯦ꯫ ꯕꯣꯔꯤꯁ ꯆꯤꯡꯂꯦꯝꯕ ꯂꯥꯞꯅ ꯂꯥꯛꯄꯗꯨ ꯎꯕꯗꯨꯗ ꯃꯆꯤꯟꯗ ꯁꯣꯜꯂꯛꯏ꯫ ꯑꯁꯤ ꯃꯤꯁꯤꯅ ꯀꯩꯗꯧ ꯂꯥꯛꯏꯅꯣ ꯃꯐꯝꯁꯤꯗ? ꯆꯤꯡꯂꯦꯝꯕꯁꯨ ꯕꯣꯔꯤꯁ ꯎꯔꯛꯏ꯫ ꯂꯩꯁꯅꯥꯗꯤ ꯆꯤꯡꯂꯦꯝꯕ ꯂꯥꯛꯄ ꯎꯕꯗꯨꯗ ꯒꯥꯔꯤ ꯃꯅꯨꯡꯗ ꯊꯨꯅ ꯆꯦꯟꯁꯤꯟꯈꯤ꯫ ꯆꯤꯡꯂꯦꯝꯕꯗꯤ ꯂꯣꯏꯅ ꯎꯔꯤꯕꯅꯤ꯫ ꯂꯩꯁꯅꯥ ꯆꯦꯟꯁꯤꯟꯈꯤꯕꯁꯨ ꯎꯔꯤꯕꯅꯤ꯫ ꯑꯗꯨꯕꯨ ꯎꯁꯤꯟꯅꯗꯕ ꯁꯥꯔꯒ ꯏꯕꯣꯍꯜꯒꯤ ꯃꯅꯥꯛꯇ ꯆꯪꯁꯤꯜꯂꯛꯏ꯫ ꯎꯁꯤꯠꯇꯅ ꯏꯕꯣꯍꯜꯗ ꯌꯦꯡꯂꯗꯨꯅ, "ꯀꯅꯥꯅꯣ ꯏꯕꯨꯡꯉꯣꯁꯤꯅ?" "ꯏꯆꯥꯅꯨꯄꯥꯅꯤ꯫" "ꯑꯣ꯫" ꯕꯣꯔꯤꯁꯇꯤ ꯃꯊꯃꯣꯏꯗ ꯅꯣꯛꯐꯦꯠ ꯇꯧꯔꯛꯏ꯫ ꯃꯃꯥꯏꯗꯣ ꯑꯃꯨꯛ ꯅꯥꯟꯗꯨꯅ ꯑꯁꯣꯛꯄ ꯑꯗꯨꯗ ꯄꯥꯏꯁꯤꯜꯂꯨꯏ꯫ "ꯑꯌꯣ!" ꯁ꯭ꯌꯥꯝ ꯎꯁꯤꯠꯇꯕ ꯑꯃꯒ ꯂꯣꯏꯅꯅ ꯋꯥ ꯃꯈꯥ ꯇꯥꯔꯛꯏ꯫ "ꯏꯕꯨꯡꯉꯣ ꯍꯣꯏꯅ ꯑꯩꯈꯣꯏꯒꯤ ꯂꯧꯁꯦ ꯈꯔ ꯁꯦꯟꯅꯕ ꯇꯥꯕꯅꯤꯅꯦ꯫" ꯆꯤꯡꯂꯦꯝꯕ ꯍꯥꯏꯔꯛꯂꯤꯕ ꯋꯥꯗꯨꯗ ꯁꯥꯎꯅꯤꯡꯕꯅ ꯂꯣꯏꯔꯕꯅꯤ꯫ ꯑꯗꯨꯕꯨ ꯁꯥꯎꯔꯨꯕ ꯌꯥꯗꯕꯅ ꯀꯔꯤꯁꯨ ꯍꯥꯏꯔꯨꯗ꯭ꯔꯦ꯫ ꯃꯄꯥꯗ ꯑꯣꯟꯁꯤꯜꯂꯗꯨꯅ, "ꯕꯕꯥ, ꯑꯩꯕꯨ ꯀꯧꯕꯤꯕꯒꯤ꯫" ꯁ꯭ꯌꯥꯝꯗ ꯑꯣꯟꯁꯤꯟꯗꯨꯅ ꯃꯁꯛ ꯇꯥꯛꯂꯤ꯫ "ꯌꯦꯡꯉꯣꯏ, ꯃꯥꯁꯦ ꯑꯩꯈꯣꯏꯅ ꯎꯒꯗꯧꯔꯤꯕ ꯂꯧ ꯑꯁꯤꯒꯤ ꯃꯄꯨꯗꯨꯅꯤ꯫" "ꯑꯣ, ꯃꯣꯏꯒꯤ ꯂꯧꯁꯦ ꯀꯥꯏꯋꯥꯏꯗꯅꯣꯕ?" "ꯇꯨ ꯇꯨ, ꯑꯁꯤꯒꯤ ꯑꯩꯈꯣꯏꯒ ꯊꯪꯅꯔꯤꯕ ꯂꯧꯁꯤꯅꯤ꯫" ꯆꯤꯡꯂꯦꯝꯕ ꯀꯥꯛꯅ, "ꯑꯣ, ꯑꯁꯤꯒꯤ ꯂꯧꯁꯦ ꯌꯥꯝ ꯆꯥꯎꯗꯦꯅ꯫ ꯐꯧ ꯌꯥꯝꯅ ꯊꯣꯛꯇꯧꯁꯨ ꯃꯥꯟꯗꯦꯕꯣ, ꯀꯨꯠꯁꯨ ꯀꯨꯠꯂꯤ꯫ ꯍꯌꯦꯡꯋꯥꯏ ꯏꯁꯤꯡ ꯑꯗꯨꯝ ꯇꯨꯡꯁꯤꯜꯂꯒ ꯂꯩꯗꯧ ꯃꯥꯜꯂꯤꯅꯦ꯫" ꯆꯤꯡꯂꯦꯝꯕ ꯉꯥꯏꯍꯥꯛ ꯇꯨꯃꯤꯟ ꯂꯩꯔꯒ ꯅꯣꯛꯐꯦꯠ ꯇꯧꯅ ꯃꯈꯥ ꯇꯥꯔꯛꯏ꯫ "ꯕꯕꯥ, ꯑꯩꯈꯣꯏ ꯂꯧꯐꯝꯁꯦ ꯎꯔꯒꯨꯝꯁꯤ꯫" ꯏꯕꯣꯍꯜ ꯁ꯭ꯌꯥꯝ ꯉꯛꯅ ꯌꯦꯡꯂꯛꯏ꯫ ꯆꯤꯡꯂꯦꯝꯕ ꯊꯋꯥ ꯁꯥꯗꯅ ꯅꯣꯛꯐꯦꯠ ꯇꯧꯅ ꯂꯩꯔꯤ꯫